ꯃꯣꯔꯣꯛ ꯉꯧꯔꯒꯅꯦ, ꯅꯨꯡꯁꯨ ꯀꯦꯕꯦꯖ ꯉꯧꯕꯗꯣ ꯃꯣꯏ ꯁꯨꯔꯒ ꯊꯝꯃꯦ꯫ ꯃꯣꯏ ꯁꯤꯡꯖꯨ ꯅꯤꯔꯥꯃꯤꯁ ꯅꯨꯃꯤꯠꯀꯤ, ꯑꯌꯨꯛ ꯑꯌꯨꯛ ꯅꯤꯔꯥꯃꯤꯁꯅꯦꯕ ꯑꯩꯈꯣꯏ ꯆꯥꯔꯤꯁꯦ꯫ ꯀꯩ ꯅꯨꯃꯤꯠꯀꯤ? ꯅꯨꯃꯤꯠꯀ ꯂꯩꯇꯦ꯫ ꯑꯌꯨꯛ ꯑꯌꯨꯛ꯫ ꯁꯟꯗꯦ ꯇꯨ ꯁꯦꯇꯔꯗꯦ꯫ ꯅꯨꯃꯤꯠ ꯈꯨꯗꯤꯡꯒꯤ ꯍꯥꯏꯇꯥꯔꯦ꯫ ꯃꯌꯥꯝ ꯑꯌꯨꯛꯀꯤ ꯅꯤꯔꯥꯃꯤꯁꯅꯤ ꯄꯨꯝꯅꯃꯛ꯫ ꯃꯩꯇꯩ ꯎꯁꯣꯞ ꯑꯝꯗ ꯁꯤꯡꯖꯨ ꯌꯥꯎꯗ ꯌꯥꯗꯦ꯫ ꯅꯨꯡꯗꯥꯡꯅ ꯉꯥ ꯆꯥꯕ꯫ ꯑꯗꯨꯗꯨꯅꯅꯦ, ꯑꯁꯤ ꯀꯩꯅꯣꯁꯦ, ꯁꯤꯡꯖꯨꯒꯤꯅꯦ, ꯑꯩꯁꯨ ꯕꯦꯁꯣꯟꯒ ꯅꯨꯡꯁꯨꯒꯗꯣ ꯁꯨꯔꯒ ꯊꯝꯃꯦꯕ꯫ ꯑꯗꯩꯗꯤ ꯈꯔ ꯌꯥꯝꯗꯦꯍꯦ, ꯉꯥꯛꯇꯪ ꯌꯥꯎꯕꯤ꯫ ꯊꯔꯥꯅꯤꯁꯦ ꯚꯤꯗꯤꯑꯣꯗ ꯃꯇꯦꯛ ꯈꯔ ꯂꯧꯍꯟꯒꯦ꯫ ꯚꯤꯗꯤꯑꯣ ꯃꯇꯦꯛ ꯈꯔ ꯂꯧꯍꯟꯒꯦ꯫ ꯂꯧꯗꯦ ꯉꯁꯥꯏꯉꯩꯒꯤ꯫ ꯃꯌꯥꯝ ꯆꯥꯛ ꯇꯣꯛꯑꯦ꯫ ꯑꯩ ꯆꯥꯛ ꯇꯣꯛꯑꯦ꯫ ꯑꯗꯣ ꯑꯩꯒꯤ ꯚꯤꯗꯤꯑꯣ ꯅꯝꯐꯝꯅꯤ ꯄꯨꯈ꯭ꯔꯤ ꯃꯄꯥꯟꯁꯦ꯫ ꯃꯤ ꯑꯌꯥꯝꯕꯗꯤ ꯑꯩꯈꯣꯏ ꯁꯨꯃꯥꯡꯗ ꯆꯥꯛ ꯆꯥꯅꯍꯧꯔꯦꯕ꯫ ꯑꯍꯥꯟꯕꯒꯤ ꯇꯤꯞꯇ ꯑꯩ ꯆꯥꯍꯧꯔꯦꯕ꯫ ꯑꯁꯤꯅ ꯑꯅꯤꯁꯨꯕꯗ꯫ ꯑꯗꯣ ꯑꯩꯅ ꯌꯨꯝꯗꯕꯨ ꯂꯥꯛꯑꯕ ꯄꯨꯈ꯭ꯔꯤ ꯃꯄꯥꯟꯗ ꯊꯣꯛꯑꯒ ꯚꯤꯗꯤꯑꯣ ꯑꯃꯨꯛ ꯅꯝꯍꯧꯗ꯭ꯔꯒꯗꯤ ꯋꯥꯈꯜ ꯌꯥꯝ ꯅꯨꯡꯉꯥꯏꯇꯦꯕ꯫ ꯑꯗꯨꯅ ꯀ꯭ꯋꯥ ꯃꯇꯝ ꯎꯝꯖꯔꯒ ꯄꯨꯈ꯭ꯔꯤ ꯃꯄꯥꯟꯗ ꯊꯣꯛꯂꯒ ꯚꯤꯗꯤꯑꯣ ꯅꯝꯃꯤ꯫ ꯉꯥꯁꯨ ꯃꯌꯥꯝ ꯆꯥꯅ ꯂꯩꯔꯦ꯫ ꯍꯣꯔꯦꯟ ꯅꯨꯡꯗꯥꯡꯗꯒꯤꯗꯤ ꯉꯥ ꯆꯥꯕ ꯌꯥꯔꯅꯤ꯫ ꯏꯆꯥꯁꯦ ꯄꯥꯈꯪ ꯐꯥꯔꯦ꯫ ꯑꯩꯅ ꯄꯣꯠ ꯄꯨꯒꯦꯒ ꯌꯥꯗꯦ꯫ ꯃꯥꯅ ꯊꯣꯡꯒꯠꯂꯒ ꯄꯨꯏꯁꯦ ꯌꯦꯡꯉꯨ, ꯑꯩ ꯄꯨꯒꯦ ꯀꯥꯏꯕ ꯁꯨꯡꯌꯥ ꯌꯥꯗꯦ ꯌꯦꯡꯉꯨ꯫ ꯄꯥꯈꯪ ꯐꯥꯔꯦ ꯏꯆꯥꯁꯦ꯫ ꯂꯨꯝꯃꯕꯣ ꯅꯅꯥ? ꯑꯩ ꯍꯥꯏꯁꯤꯅꯦ꯫ ꯅꯥ, ꯃꯃꯥ ꯄꯥꯏꯒꯦ ꯄꯤꯔꯛꯑꯣ꯫ ꯅꯪ ꯅꯦꯝꯖꯟ ꯇꯥꯔꯦ ꯁꯅꯥ꯫ ꯈꯔꯒ ꯋꯥꯡꯗꯕꯗꯨꯒ꯫ ꯁꯅꯥ꯫ ꯉꯁꯤꯁꯦ ꯀꯥꯕꯨꯡꯒꯁꯇ ꯆꯤꯆꯦ ꯍꯣꯏꯗ ꯕꯥꯔꯃꯣꯅꯤꯗꯅꯦ ꯂꯩꯔꯅꯤ, ꯑꯗꯨꯒ ꯍꯌꯦꯡ ꯍꯟꯗꯣꯏꯅꯤ꯫ ꯍꯌꯦꯡꯗꯤ ꯁꯟꯗꯦ ꯑꯣꯏꯕꯅꯤꯅꯅꯦ, ꯉꯁꯤ ꯂꯩꯊꯣꯛꯑꯒ ꯍꯌꯦꯡ ꯍꯜꯂꯅꯤ꯫ ꯅꯪꯒꯤꯁꯤꯅ ꯁꯨꯃꯥꯡꯁꯤꯐꯥꯎ ꯂꯥꯛꯇꯣꯏꯔꯕ, ꯏꯆꯦ? ꯑꯣ, ꯑꯗꯨꯒꯤ ꯁꯤꯗꯩ ꯍꯥꯏꯔꯛꯇꯣꯏꯅꯦꯕꯀꯣ꯫ ꯋꯥꯜꯁꯦ ꯑꯩꯒꯤ ꯁꯤꯒ ꯂꯩꯔꯦ꯫ ꯂꯝꯕꯤ ꯊꯣꯜꯂꯦ꯫ ꯌꯦꯡꯉꯨꯒꯦ꯫ ꯆꯧꯁꯤꯗꯅ ꯅꯪꯁꯨ꯫ ꯇꯟꯕ꯭ꯔꯥ? ꯆꯧꯁꯤꯂꯥ꯫ ꯁꯦ, ꯁꯦ, ꯁꯤ ꯂꯝꯕꯤ ꯊꯣꯜꯂꯦ꯫ ꯑꯣ, ꯏꯁ, ꯂꯝꯕꯤ ꯑꯍꯟꯕꯅꯤꯌꯦ, ꯆꯠꯀꯦ꯫ ꯒꯥꯔꯤ ꯀꯌꯥꯝꯒꯤꯗꯤ ꯃꯥꯟꯒꯦ? 50-60ꯗꯤ ꯍꯦꯜꯂꯝꯅꯤ꯫ ꯁꯤꯌꯥ? ꯀꯥꯔ ꯌꯦꯡꯉꯨꯁꯤꯔꯥ? ꯄꯥꯛꯇꯕꯅꯤ, ꯁꯣꯝ ꯌꯦꯡꯉꯨ꯫ ꯄꯥꯛꯇꯕꯅꯤ꯫ ꯄꯤꯛꯄꯅꯤ ꯃꯣꯏ ꯖꯒꯥ, ꯃꯣꯏ ꯖꯒꯥ ꯊꯥ, ꯃꯣꯏꯁꯦ ꯅꯦꯅꯦꯒꯤ ꯖꯒꯥ ꯊꯥ ꯃꯉꯥ ꯑꯣꯏꯔꯝꯒꯅꯤ, ꯃꯔꯤꯗꯤ ꯑꯣꯏꯔꯝꯒꯅꯤ, ꯃꯉꯥ ꯑꯣꯏꯔꯝꯒꯅꯤ꯫ ꯃꯔꯤꯅꯤ ꯀꯥꯏꯅ ꯇꯥꯏꯁꯦ꯫ ꯃꯔꯤꯔꯣ? ꯑꯗꯨꯃꯥꯏꯅ ꯇꯥꯒꯦ꯫ ꯍꯣꯏꯅꯦ꯫ ꯏꯆꯦ, ꯑꯁꯤꯒꯤ ꯀꯊꯥ ꯑꯍꯨꯝ ꯍꯥꯏꯁꯦ ꯌꯨꯝ ꯑꯃ ꯁꯥꯕꯗ ꯄꯨꯔꯥ ꯄꯥꯔꯐꯦꯛ ꯑꯣꯏꯔꯦ꯫ ꯆꯥꯎꯗ꯭ꯔꯥ? ꯌꯦꯡꯉꯨꯁꯦ, ꯀꯊꯥ ꯑꯍꯨꯝꯒꯤ ꯂꯝ ꯍꯥꯏꯁꯦ ꯆꯥꯎꯕꯅ ꯂꯣꯏ꯫ ꯚꯤꯗꯤꯑꯣ ꯀꯣꯂꯤꯡ ꯂꯩꯔꯕ? ꯅꯠꯇꯦ, ꯅꯠꯇꯦ, ꯚꯤꯗꯤꯑꯣ ꯑꯗꯨꯝ ꯂꯧꯅꯤ꯫ ꯃꯌꯥꯝ ꯃꯇꯝ ꯀꯨꯏꯅ ꯉꯥ ꯍꯦꯜꯂꯛꯄ꯫ ꯉꯁꯤꯗꯤ ꯑꯩꯈꯣꯏꯒꯤ ꯉꯥ ꯇꯪꯕ ꯅꯨꯃꯤꯠꯅꯤ꯫ ꯑꯗꯣ ꯍꯌꯦꯡꯁꯦ ꯅꯣꯡꯃꯥꯏꯖꯤꯡ ꯑꯣꯏꯕꯅꯤꯅꯅꯦ, ꯑꯉꯥꯡꯁꯤꯡꯁꯨ ꯈꯔꯅꯤ ꯃꯇꯨꯡꯗꯗꯤ ꯑꯃꯨꯛ ꯐꯥꯏꯅꯦꯜ ꯑꯦꯛꯖꯥꯝ ꯌꯧꯔꯛꯑꯅꯤ꯫ ꯑꯗꯨꯅ ꯆꯤꯆꯦ ꯍꯣꯏꯗ ꯂꯥꯛꯇꯕꯁꯨ ꯀꯨꯏꯔꯦ, ꯊꯥ ꯏꯅꯛ ꯅꯛꯀꯒꯤ ꯂꯩꯕꯁꯦ꯫ ꯁꯤꯜꯆꯔꯗꯒꯤ ꯀꯥꯕꯨꯡꯒꯁ ꯕꯥꯔꯃꯨꯅꯤ ꯀꯥꯏꯅ ꯍꯥꯏꯕꯁꯦ ꯌꯥꯝ ꯀꯩꯁꯨ ꯊꯥꯞꯄꯣꯟꯇꯦꯕꯀꯣ꯫ ꯏꯅꯛ ꯅꯛꯅ ꯂꯩꯕꯁꯤꯁꯨ ꯊꯥ 2-3 ꯑꯗꯨꯃꯥꯏꯅ ꯐꯥꯖꯤꯜꯂꯛꯑꯦꯕ ꯑꯩꯁꯨ ꯆꯠꯇꯕ꯫ ꯑꯗꯨꯅ ꯉꯔꯥꯡꯗꯣ ꯂꯥꯛꯄꯅꯤ, ꯑꯗꯨꯗꯒꯤ ꯑꯃꯨꯛ ꯃꯟꯇ꯭ꯔꯥꯄꯨꯔꯗ ꯁꯣꯔꯥꯠ ꯆꯠꯂꯨꯔꯦ ꯅꯣꯡꯉꯥꯜꯂꯒ꯫ ꯑꯗꯨꯒ ꯉꯁꯤꯁꯦ ꯑꯩꯈꯣꯏꯒꯤ ꯉꯥ ꯇꯪꯕ ꯅꯨꯃꯤꯠꯅꯦꯕ, ꯑꯗꯨꯗꯒꯤ ꯁꯤ ꯉꯥꯆꯤꯡ ꯑꯣꯏꯅ ꯆꯥꯔꯅꯦꯕꯀꯣ꯫ ꯌꯥꯝꯅ ꯍꯥꯎꯔꯤꯕꯨꯗꯤ ꯍꯥꯏꯍꯩꯗꯦ, ꯑꯗꯨ ꯑꯣꯏꯔꯒꯁꯨ ꯁꯪꯒꯣꯏꯗꯅꯦ ꯏꯕꯥꯏꯅ ꯃꯩ ꯉꯣꯔꯣꯡ ꯉꯣꯔꯣꯡ ꯊꯥꯔꯒ ꯊꯣꯡꯕ ꯍꯩꯖꯥꯡꯅꯤꯅ ꯑꯗꯨꯝ ꯌꯥꯏ, ꯆꯥꯕ ꯌꯥꯏ꯫ ꯑꯗꯣ ꯃꯌꯥꯝ, ꯍꯌꯦꯡ ꯅꯣꯡꯉꯥꯜꯂꯒ ꯑꯩꯁꯦ ꯎꯔꯨꯝ ꯄꯣꯛꯄ ꯆꯠꯇꯣꯏꯅꯦꯕ꯫ ꯑꯩꯈꯣꯏ ꯆꯤꯆꯦꯒꯤ ꯃꯆꯦ ꯃꯍꯟꯗꯣ ꯎꯔꯨꯝ ꯈꯔ ꯄꯣꯛꯏꯌꯦꯕꯅꯦ ꯃꯥꯅꯦ꯫ ꯑꯗꯨꯝ ꯂꯨꯍꯣꯡꯕꯒꯤ ꯀꯕꯣꯛ ꯀꯔꯤ ꯀꯔꯤꯗꯣ ꯃꯥ ꯑꯣꯔꯗꯔ ꯂꯧꯔꯤꯕꯀꯣ꯫ ꯂꯨꯍꯣꯡꯕ ꯑꯃꯃꯝꯗ 700, 800, 900 ꯑꯗꯨꯃꯥꯏꯅꯒ ꯄꯤꯌꯦꯕ꯫ ꯑꯗꯨꯒꯤꯗꯣ ꯑꯩ ꯎꯔꯨꯝ ꯄꯣꯛꯄ ꯆꯠꯇꯣꯏꯅꯤ꯫ ꯑꯗꯨꯒꯤꯁꯨ ꯕ꯭ꯂꯣꯛ ꯍꯥꯞꯄꯛꯀꯦ ꯃꯌꯥꯝ꯫ ꯑꯣ꯫ ꯆꯠꯈꯔꯦ꯫ ꯃꯌꯥꯝꯁꯦ ꯀꯩꯅꯣ, ꯆꯦꯡꯒꯨꯞꯁꯦ ꯁꯤꯗꯁꯨ ꯈꯔꯈꯛ ꯂꯩꯔꯦ꯫ ꯁꯤ ꯇꯤꯟ ꯉꯥꯛꯇꯅꯤꯅꯦ꯫ ꯑꯗꯒꯤ ꯑꯁꯤꯒꯤꯁꯤꯅ, ꯑꯁꯤꯅ ꯑꯩꯅ ꯌꯨꯝꯗ ꯆꯠꯂꯒ ꯇꯣꯡꯉꯀꯥꯟꯁꯤꯒ ꯀꯣꯠꯅ ꯆꯥꯔꯨꯕꯒꯤ ꯈꯔ ꯊꯥꯗꯠꯂꯒ ꯊꯝꯒꯦ꯫ ꯁꯤꯁꯤꯒ ꯌꯦꯟ ꯂꯩꯁꯦ, ꯌꯦꯟꯁꯦ ꯃꯤ ꯆꯤꯛꯏꯌꯦꯕ꯫ ꯌꯦꯟꯁꯦ ꯃꯤ ꯆꯤꯛꯏꯌꯦꯕ, ꯑꯗꯨꯅ ꯑꯩ ꯀꯤꯅ ꯆꯪꯗꯪ ꯂꯩꯔꯤꯕ꯫ ꯏꯆꯦ ꯃꯨꯕꯤꯁꯨ ꯂꯩꯔꯦ ꯑꯗꯨ꯫ ꯔꯣꯖꯤ꯫ ꯅꯅꯥꯛ ꯄꯣꯠ ꯑꯃ ꯅꯜꯂꯨ ꯆꯣ꯫ ꯊꯥꯗꯣꯛꯈ꯭ꯔꯒꯦ꯫ ꯑꯩ ꯅꯜꯂꯨ ꯆꯣ, ꯆꯣ, ꯅꯅꯥ꯫ ꯅꯪꯉꯣꯟꯗ ꯀꯩꯁꯨꯝ ꯇꯧꯗꯦ, ꯆꯣ꯫ ꯑꯣ! ꯁꯦ ꯂꯥꯎ, ꯁꯦ ꯂꯥꯎ, ꯁꯦ ꯂꯥꯎ꯫ ꯂꯥꯎ, ꯁꯦ ꯂꯥꯎ꯫ ꯆꯠꯂꯨꯅꯦ ꯑꯝꯇ꯫ ꯌꯥ, ꯔꯣꯖꯤ, ꯁꯦ ꯂꯥꯎ꯫ ꯔꯣꯖꯤ, ꯁꯦ ꯂꯥꯎ꯫ ꯍꯨꯏꯗꯤ ꯀꯩꯁꯨꯝ ꯇꯧꯗꯦꯕ, ꯈꯪꯕ꯭ꯔꯥ? ꯑꯩ ꯌꯦꯟꯁꯤꯅꯦ ꯍꯥꯏꯕ ꯌꯥꯝ ꯕꯦꯔꯥ ꯀꯥꯔꯤꯁꯦ꯫ ꯅꯅꯥ, ꯑꯝꯇ ꯀꯨꯝꯁꯜꯂꯨ, ꯅꯅꯥ, ꯀꯩꯅꯣꯝ ꯅꯜꯂꯨ ꯆꯣ꯫ ꯌꯦꯟꯁꯦ, ꯑꯗꯨ ꯆꯦꯛꯇꯨ ꯅꯜꯂꯝꯃꯨ꯫ ꯀꯩꯁꯨꯝ ꯇꯧꯔꯣꯏ꯫ ꯆꯦꯛꯀꯤ ꯅꯜꯂꯨ꯫ ꯔꯣꯖꯦ꯫ ꯃꯌꯥꯝꯁꯦ ꯌꯦꯟ ꯅꯥꯕ ꯁꯤꯒ ꯂꯩꯁꯦ ꯈꯪꯕ꯭ꯔꯥ? ꯍꯨꯏꯅ ꯀꯩꯁꯨꯝ ꯇꯧꯗꯦ꯫ ꯌꯦꯟꯅꯤ ꯌꯥꯝ ꯕꯦꯔꯥ ꯀꯥꯔꯤ꯫ ꯃꯣꯏ ꯌꯦꯟꯁꯦ ꯃꯤ ꯆꯤꯛꯏꯌꯦꯕ꯫ ꯂꯥꯛꯄꯒ ꯑꯩꯉꯣꯟꯗ ꯇꯥꯟꯅꯔꯛꯀꯦ ꯇꯧꯋꯦ꯫ ꯑꯗꯨꯅ ꯁ꯭ꯀꯨꯜꯗ ꯅꯝꯃꯤꯕ, ꯁ꯭ꯀꯨꯜꯗ꯫ ꯗ꯭ꯔꯝ ꯑꯆꯧꯕꯅꯤꯅꯦ ꯃꯥꯅ ꯌꯩꯔꯤꯁꯦ꯫ ꯑꯣꯟꯊꯣꯛꯄꯅꯤꯗ, ꯎ ꯐꯪꯗ꯭ꯔꯦꯅꯦ ꯇꯧꯔꯤ ꯂꯤꯂꯥꯁꯦ꯫ ꯍꯤꯗꯥꯛꯁꯦ ꯂꯣꯏꯒꯅꯤ, ꯂꯣꯏꯒꯅꯤ, ꯁꯨꯡꯂꯣꯏ ꯂꯣꯏꯗꯦ꯫ ꯍꯥꯞꯆꯜꯂꯨꯔꯒ ꯑꯃꯨꯛ ꯄꯨꯊꯣꯔꯛꯏꯅꯦ꯫ ꯁꯨꯔ ꯁꯨꯔꯒꯅꯦ, ꯕꯣꯇꯜꯗ ꯍꯥꯞꯆꯜꯂꯒ ꯑꯃꯨꯛ ꯇꯧꯕ꯫